ꯃꯔꯨꯞꯁꯤꯡ ꯑꯁꯤꯗꯤ ꯁꯣꯗꯤꯌꯝ ꯕꯦꯟꯖꯣꯏꯠ ꯑꯃꯗꯤ KMS ꯍꯥꯏꯔꯤꯕ ꯄꯣꯠ ꯑꯁꯤ ꯐꯨꯗ ꯄ꯭ꯔꯤꯖꯥꯔꯕꯦꯁꯟꯗ ꯀꯔꯝꯅ ꯁꯤꯖꯤꯟꯅꯒꯦ ꯍꯥꯏꯕꯗꯨ ꯃꯌꯥꯝꯗ ꯑꯃꯨꯛꯇꯪ ꯁꯨꯒꯥꯏꯅ ꯇꯥꯛꯆꯔꯛꯀꯦ꯫ ꯃꯁꯤꯒꯤ ꯄꯣꯠ ꯑꯁꯤ ꯑꯩꯈꯣꯏꯒꯤ ꯐꯤꯁꯥꯏ ꯑꯃꯗꯤ ꯑꯩꯈꯣꯏꯒꯤ ISOꯅ ꯂꯣꯏꯅ ꯌꯥꯔꯕ ꯄꯣꯠ ꯉꯥꯛꯇꯅꯤ꯫ ꯍꯥꯏꯔꯤꯕ ꯄꯣꯠꯁꯤꯡ ꯑꯁꯤ ꯑꯩꯈꯣꯏꯅ ꯍꯩ ꯃꯍꯤ ꯑꯃꯗꯤ ꯍꯩ ꯁꯥꯕꯗ ꯌꯥꯝ ꯇꯣꯏꯅ ꯁꯤꯖꯤꯟꯅꯕ ꯄꯣꯠꯁꯤꯡ ꯑꯁꯤꯅꯤ꯫ ꯃꯁꯤꯒꯤ ꯄꯣꯠ ꯑꯅꯤ ꯑꯁꯤ ꯑꯩꯈꯣꯏꯅ ꯀꯅꯥꯒꯨꯝꯕꯅ ꯀꯦꯃꯤꯀꯦꯜ ꯌꯥꯎꯔꯦ ꯍꯥꯏꯗꯨꯅ ꯌꯥꯝ ꯀꯤꯅꯕ ꯌꯥꯎꯏ, ꯑꯗꯨꯕꯨ ꯀꯔꯤꯃꯠꯇ ꯀꯤꯕꯤꯔꯨꯅꯨ꯫ ꯃꯁꯤꯒꯤꯗꯃꯛꯇ ꯑꯀꯨꯞꯄ ꯃꯔꯣꯟꯁꯤꯡꯒꯤ ꯃꯇꯥꯡꯗ ꯈꯤꯇꯪ ꯁꯤꯌꯥꯔ ꯇꯧꯖꯔꯛꯀꯦ, ꯃꯌꯥꯝ ꯑꯃꯨꯛꯇ ꯌꯦꯡꯕꯤꯌꯨ꯫ ꯃꯁꯤꯁꯤꯅ ꯑꯩꯈꯣꯏꯒꯤ ꯀꯩꯅꯣꯅꯤ, ꯑꯩꯈꯣꯏꯒꯤ ꯃꯁꯤ ꯁꯣꯗꯤꯌꯝ ꯕꯦꯟꯖꯣꯏꯠ꯫ ꯁꯣꯗꯤꯌꯝ ꯕꯦꯟꯖꯣꯏꯠꯁꯤ ꯑꯩꯈꯣꯏꯒꯤ ꯄꯥꯎꯗꯔ ꯑꯣꯏꯅ ꯂꯥꯛꯏ, ꯑꯗꯨꯒ ꯃꯁꯤ ꯉꯧꯔꯣꯛꯁꯨ ꯉꯧꯕꯅꯤ꯫ ꯑꯗꯨꯒ ꯁꯣꯝ ꯅꯥꯀꯟ ꯊꯪꯉꯤꯕꯁꯤꯅ KMSꯅꯤ꯫ KMS ꯍꯥꯏꯗꯤ ꯄꯣꯇꯥꯁꯤꯌꯝ ꯕꯥꯏ ꯃꯦꯒꯥ ꯕꯥꯏ ꯁꯜꯐꯥꯏꯠ ꯍꯥꯏꯕꯗꯨꯅꯤ꯫ ꯑꯗꯨꯅ KMS ꯍꯥꯏꯔ ꯈꯪꯅꯩ ꯃꯩ ꯑꯦꯕ꯭ꯔꯤꯕꯦꯁꯟ ꯁꯥꯏꯟꯁꯀꯤ ꯑꯣꯏꯕ ꯂꯣꯟꯗꯥꯗ꯫ ꯑꯗꯨꯗꯨꯅ KMSꯁꯦ ꯁꯤꯖꯤꯟꯅꯕ ꯃꯇꯝꯗ ꯑꯩꯈꯣꯏꯒꯤ ꯅꯥꯇꯣꯟꯗꯤ ꯈꯨꯝꯕꯤꯌꯨꯀꯣ꯫ ꯃꯥꯁꯦ ꯅꯥꯇꯣꯟ ꯈꯨꯝꯗ꯭ꯔꯗꯤ ꯀꯩꯗꯧꯒꯦ ꯍꯥꯏꯕꯗ ꯃꯥꯁꯦ ꯍꯥꯕꯅꯤꯀꯣ, ꯃꯅꯝꯁꯦ ꯌꯥꯝꯅ꯫ ꯑꯗꯨꯗꯨꯅ ꯃꯁꯤ ꯅꯥꯇꯣꯟ ꯈꯨꯝꯃꯒ ꯁꯤꯖꯤꯟꯅꯕꯅ ꯐꯩ꯫ ꯃꯁꯤ ꯍꯩ ꯇꯤꯡꯕ ꯑꯃꯗꯤ ꯑꯩꯈꯣꯏꯒꯤ ꯍꯩ ꯁꯥꯕ ꯃꯇꯝꯗ ꯍꯩꯁꯤꯡ ꯑꯁꯤ ꯐ꯭ꯔꯦꯁ ꯑꯣꯏꯅ ꯁꯥꯒꯦ ꯍꯥꯏ ꯇꯥꯔꯗꯤ ꯊꯥ ꯑꯃꯒꯤ ꯋꯥꯔꯦꯟꯇꯤꯗꯤ ꯑꯗꯨꯝ ꯁꯤꯖꯤꯟꯅꯕ ꯌꯥꯏ꯫ ꯑꯗꯨ ꯃꯍꯥꯛꯀꯤ ꯑꯌꯥꯕꯒꯤ ꯃꯇꯨꯡ ꯏꯟꯅ ꯀꯤꯂꯣ ꯑꯃꯗ 1% ꯍꯥꯏꯕꯗꯤ 1 ꯒ꯭ꯔꯥꯝꯒꯨꯝꯕ ꯁꯤꯖꯤꯟꯅꯕꯒꯤ ꯑꯌꯥꯕ ꯂꯩ꯫ ꯑꯗꯨꯗꯨꯅ ꯃꯁꯤꯒꯤꯁꯤꯡ ꯑꯁꯤ ꯁꯤꯖꯤꯟꯅꯔꯒꯗꯤ ꯍꯩꯁꯤꯡ ꯑꯁꯤ ꯃꯄꯥꯡꯒꯜ ꯑꯁꯨꯛꯀꯤ ꯃꯇꯤꯛ ꯀꯜꯂꯤ, ꯑꯗꯨꯅ ꯐ꯭ꯔꯦꯁ ꯑꯣꯏꯅ ꯊꯝꯕꯗ ꯃꯇꯦꯡ ꯌꯥꯝ ꯄꯥꯡꯉꯤ꯫ ꯑꯗꯨꯗꯨꯅ ꯃꯁꯤꯁꯤ ꯃꯥꯔꯀꯦꯠꯇꯁꯨ ꯐꯪꯕꯅꯤ꯫ ꯑꯩꯈꯣꯏꯒꯤ ꯏꯝꯐꯥꯜꯒꯤ ꯃꯥꯔꯀꯦꯠꯇ ꯍꯥꯏꯔꯒ ꯑꯩꯈꯣꯏꯒꯤ ꯗꯦꯜꯕ꯭ꯔꯣꯁ ꯍꯥꯏꯅ ꯑꯃ ꯑꯩꯈꯣꯏꯒꯤ ꯎꯁꯥ ꯍꯣꯜꯒꯤ ꯃꯊꯛꯇ ꯑꯃ ꯂꯩꯕꯅꯤ, ꯃꯗꯨ ꯀꯦꯃꯤꯀꯦꯜ ꯉꯥꯛꯇ ꯌꯣꯟꯕꯅꯤ ꯑꯗꯨꯗ ꯑꯃ꯫ ꯑꯗꯨꯒ ꯑꯩꯈꯣꯏ ꯅꯒꯥꯄꯥꯟꯒꯤꯗꯅ ꯍꯥꯏꯔꯒ ꯅꯒꯥꯄꯥꯟꯒꯤ ꯈꯨꯌꯥꯊꯣꯡꯒꯤ ꯍꯥꯏꯖꯤꯜꯂꯛꯄ ꯑꯁꯤ ꯇꯔꯅꯤꯡ ꯑꯁꯤꯗ ꯑꯩꯈꯣꯏꯒꯤ ꯀꯩꯅꯣ ꯍꯥꯏꯅ ꯑꯃ ꯂꯩꯕꯅꯤ, ꯃꯅꯤꯄꯨꯔ ꯂꯦꯞ ꯍꯥꯎꯁ ꯍꯥꯏꯕꯅꯤ꯫ ꯑꯗꯣ ꯍꯥꯏꯔꯤꯕꯁꯤꯡ ꯑꯁꯤ ꯇꯣꯉꯥꯟꯕ ꯀꯝꯄꯅꯤ ꯂꯣꯏ ꯄꯥꯏꯕꯅꯤꯀꯣ꯫ ꯑꯗꯨ ꯇꯥꯔꯁꯨ ꯄꯥꯏꯔꯒꯁꯨ ꯀꯝꯄꯅꯤ ꯃꯃꯤꯡ ꯃꯥꯟꯅꯗꯕꯅꯤ꯫ ꯑꯗꯨꯁꯨ ꯑꯗꯣꯝꯒꯤ ꯑꯄꯥꯝꯕ ꯂꯩꯕ ꯃꯃꯜ ꯑꯃꯗꯤ ꯃꯥꯒꯤ ꯀ꯭ꯋꯥꯂꯤꯇꯤꯒꯤ ꯃꯇꯨꯡ ꯏꯟꯅ ꯂꯩꯕꯤꯕ ꯌꯥꯏ꯫ ꯍꯥꯏꯔꯤꯕ ꯄꯣꯠꯁꯤꯡ ꯑꯁꯤ ꯑꯩꯈꯣꯏꯒꯤ ꯏꯁꯤꯡꯗ ꯇꯨꯝꯕ ꯄꯣꯠ ꯉꯥꯛꯇꯅꯤ꯫ ꯃꯣꯏꯁꯤ ꯍꯩ ꯃꯍꯤ ꯇꯤꯡꯕꯗꯁꯨ ꯁꯤꯖꯤꯟꯅꯩ, ꯑꯗꯨꯒ ꯍꯩ ꯇꯤꯡꯕꯗꯁꯨ ꯁꯤꯖꯤꯟꯅꯕ ꯌꯥꯏ, ꯑꯗꯒꯤ ꯑꯩꯈꯣꯏꯒꯤ ꯍꯩꯒꯤ ꯀꯩꯅꯣ ꯍꯩ ꯁꯦꯝꯕ ꯈꯣꯠꯄ ꯀꯩꯗꯧꯕꯗꯁꯨ ꯂꯣꯏꯅ ꯁꯤꯖꯤꯟꯅꯕ ꯌꯥꯕ ꯄꯣꯠ ꯉꯥꯛꯇꯅꯤꯀꯣ꯫ ꯃꯁꯤꯁꯤꯡ ꯑꯁꯤ ꯑꯥꯏꯟꯒꯤ ꯑꯣꯏꯕ ꯑꯊꯤꯡꯕ ꯀꯩꯝꯇ ꯂꯩꯇꯕꯅꯤ꯫ ꯑꯗꯨꯅ ꯃꯌꯥꯝꯅ ꯑꯗꯨꯝ ꯁꯤꯖꯤꯟꯅꯕꯗ ꯃꯁꯤ ꯈꯨꯗꯣꯡꯊꯤꯕ ꯀꯩꯝꯇ ꯂꯩꯇꯦ꯫ ꯑꯗꯨꯗꯨꯅ ꯑꯩꯈꯣꯏꯒꯤ ꯅꯦꯆꯔꯦꯜ ꯑꯣꯏꯅ ꯊꯥꯏꯅꯗꯒꯤ ꯁꯤꯖꯤꯟꯅꯔꯛꯄ ꯃꯣꯏꯒꯤ ꯃꯍꯨꯠꯇ ꯅꯦꯆꯔꯦꯜ ꯑꯩꯈꯣꯏꯒꯤ ꯄ꯭ꯔꯣꯁꯦꯁꯇ ꯍꯥꯏꯔꯒꯗꯤ ꯊꯨꯝ ꯍꯥꯏꯕꯁꯤꯁꯨ ꯀꯦꯃꯤꯀꯦꯜ ꯃꯈꯜ ꯑꯃꯅꯤ, ꯑꯆꯊꯥꯎ ꯍꯥꯏꯕꯁꯤꯁꯨ ꯑꯩꯈꯣꯏ ꯆꯥꯅꯕ ꯑꯆꯊꯥꯎꯁꯤꯁꯨ ꯑꯩꯈꯣꯏꯒꯤ ꯄ꯭ꯔꯤꯖꯥꯔꯕꯦꯇꯤꯕ ꯃꯈꯜ ꯑꯃꯅꯤ, ꯌꯥꯏꯉꯪ ꯍꯥꯏꯕꯁꯤꯁꯨ ꯄ꯭ꯔꯤꯖꯥꯔꯕꯦꯇꯤꯕ ꯃꯈꯜ ꯑꯃꯅꯤ, ꯑꯗꯨ ꯁꯟ ꯗ꯭ꯔꯥꯏꯌꯤꯡ ꯍꯥꯏꯕꯁꯤꯁꯨ ꯑꯩꯈꯣꯏꯒꯤ ꯅꯨꯡꯁꯥ ꯐꯧꯗꯣꯛꯄ ꯍꯥꯏꯕꯁꯨ ꯀꯦꯃꯤꯀꯦꯜ ꯃꯈꯜ, ꯑꯩꯈꯣꯏꯒꯤ ꯁꯤꯁꯨ ꯍꯩ ꯀꯨꯏꯅ ꯊꯝꯕ ꯌꯥꯅꯕ ꯄ꯭ꯔꯣꯁꯦꯁ ꯃꯈꯜ ꯑꯃꯅꯤ꯫ ꯆꯤꯅꯤ ꯍꯥꯏꯔꯤꯕꯁꯤꯡ ꯑꯁꯤꯁꯨ ꯀꯩꯅꯣ ꯃꯈꯜ ꯑꯃꯅꯤ, ꯂꯣꯏ ꯁꯤꯖꯤꯟꯅꯕ ꯌꯥꯏꯀꯣ꯫